ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯈꯨꯔꯥꯇꯣꯟ ꯃꯪꯂꯦꯝ ꯍꯥꯏꯔꯤꯕ ꯋꯥꯔꯤ ꯑꯗꯨꯒꯤ ꯃꯔꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯃꯌꯥꯝ ꯋꯥ ꯈꯟꯅꯔꯤꯕ ꯃꯤꯇꯤꯡ ꯇꯧꯔꯤꯕꯗꯣ ꯃꯈꯥ ꯆꯠꯊꯔꯛꯄ ꯑꯣꯏꯅ ꯆꯟꯗ꯭ꯔꯒꯤ ꯂꯣꯏꯅꯕꯤ ꯊꯥꯔꯣꯗ ꯃꯈꯥ ꯇꯥꯕ ꯀꯔꯤ ꯀꯔꯤ ꯇꯧꯈ꯭ꯔꯕꯒꯦ ꯍꯥꯏꯗꯨꯅ ꯍꯪꯉꯛꯏ꯫ ꯃꯇꯝ ꯑꯗꯨꯗ ꯊꯥꯔꯣꯅ ꯅꯨꯃꯤꯠ ꯑꯗꯨꯗꯒꯤ ꯍꯧꯔꯒ ꯃꯪꯂꯦꯝ ꯑꯃꯗꯤ ꯍꯦꯝꯕ ꯃꯈꯣꯏ ꯑꯅꯤ ꯆꯪꯗꯨꯅ ꯆꯟꯗ꯭ꯔꯕꯨ ꯍꯥꯠꯅꯅꯕ ꯊꯋꯥꯏ ꯁꯠꯅꯅꯕ ꯍꯣꯠꯅꯔꯛꯏ꯫ ꯃꯗꯨꯒꯤ ꯃꯇꯨꯡ ꯅꯨꯃꯤꯗꯥꯡ ꯑꯗꯣ ꯑꯩꯒꯤ ꯏꯄꯨꯔꯣꯏꯕ ꯆꯟꯗ꯭ꯔꯅ ꯀꯔꯤꯗꯣ ꯃꯈꯣꯏꯅ ꯇꯧꯔꯤꯕꯁꯤꯕꯨ ꯍꯥꯏꯗꯨꯅ ꯌꯦꯡꯕ ꯆꯠꯂꯨꯕꯗ ꯃꯪꯂꯦꯝꯗꯣ ꯕꯨꯠ ꯄ꯭ꯔꯦꯠ ꯂꯥꯏ ꯁꯥꯟꯅꯔꯒ ꯍꯦꯝꯕꯒ ꯃꯕꯥꯅꯤꯅ ꯊꯋꯥꯏ ꯁꯠꯅꯅꯕ ꯆꯟꯗ꯭ꯔꯒꯤ ꯄꯨꯟꯁꯤꯕꯨ ꯃꯥꯡꯍꯟꯅꯅꯕꯒꯤꯗꯃꯛꯇ ꯍꯣꯠꯅꯔꯝꯕꯗꯒꯤ ꯈꯪꯅꯔꯛꯇꯨꯅ ꯈꯟꯅ ꯆꯩꯅꯕ ꯊꯣꯛꯂꯛꯈꯤ꯫ ꯃꯇꯝ ꯑꯗꯨꯗ ꯍꯦꯝꯕꯗꯤ ꯃꯌꯥꯝ ꯈꯪꯅꯔꯛꯄ ꯇꯥꯔꯦ ꯍꯥꯏꯗꯨꯅ ꯃꯌꯨꯝ ꯌꯧꯅꯅꯕ ꯑꯗꯨꯃꯛ ꯆꯦꯟꯈ꯭ꯔꯦ꯫ ꯑꯗꯨꯒ ꯃꯪꯂꯦꯝꯕꯨꯅ ꯐꯨꯅꯔꯛꯄ ꯑꯗꯨꯗ ꯁꯣꯏꯕꯗꯒꯤ ꯃꯈꯣꯏꯅ ꯁꯤꯖꯤꯟꯅꯔꯝꯕ ꯊꯥꯡ ꯁꯣꯔꯤ ꯑꯗꯨꯅ ꯃꯇꯣꯝꯇ ꯊꯤꯟꯖꯤꯟꯖꯔꯒ ꯁꯤꯖꯈꯤꯕꯅꯤ꯫ ꯃꯗꯨꯗꯒꯤꯗꯤ ꯂꯩꯀꯥꯏ ꯃꯊꯪ ꯃꯊꯪ ꯍꯧꯔꯛꯄꯗꯒꯤ ꯀꯤꯗꯨꯅ ꯆꯟꯗ꯭ꯔꯗꯣ ꯌꯨꯝ ꯊꯥꯗꯣꯛꯂꯒ ꯆꯦꯟꯈꯤꯕꯅꯤ ꯍꯥꯏꯗꯨꯅ ꯊꯥꯔꯣꯅ ꯋꯥꯔꯤ ꯄꯨꯝꯅꯃꯛ ꯇꯝꯂꯤ꯫ ꯋꯥꯐꯝꯁꯤꯡ ꯑꯗꯨ ꯇꯥꯔꯨꯕꯗ ꯃꯌꯥꯝꯗꯣ ꯀꯅꯥꯅ ꯂꯥꯜꯂꯤꯕꯅꯣ ꯀꯅꯥꯅ ꯆꯨꯝꯂꯤꯕꯅꯣ ꯒ꯭ꯌꯥꯟ ꯇꯥꯁꯤꯜꯂꯛꯇ꯭ꯔꯦ꯫ ꯃꯇꯝ ꯑꯗꯨꯗ ꯑꯍꯜꯁꯤꯡ ꯑꯗꯨꯅ ꯍꯥꯏ, ꯍꯦꯝꯕ, ꯍꯥꯏꯔꯤꯕ ꯋꯥꯐꯝ ꯑꯁꯤꯕꯨ ꯆꯨꯝꯂꯕ꯭ꯔꯣ? ꯃꯇꯝ ꯑꯗꯨꯗ ꯍꯦꯝꯕꯅ ꯀꯗꯥꯏꯗꯒꯤ ꯋꯥꯅꯣꯗ, ꯑꯩꯅ ꯑꯣꯖꯥ ꯃꯪꯂꯦꯝꯒꯤ ꯃꯅꯥꯛꯇ ꯇꯣꯏꯅ ꯂꯥꯛꯈꯤꯕꯁꯨ ꯂꯩꯇꯦ, ꯑꯗꯨꯒ ꯇꯣꯏꯅ ꯂꯥꯛꯏ ꯀꯥꯏꯗꯅ ꯑꯗꯨꯝꯅ ꯍꯥꯏꯔꯛꯄꯗ ꯌꯨꯝꯂꯣꯟ ꯀꯩꯔꯣꯟꯅꯕꯁꯤꯡ ꯑꯗꯨꯅ ꯍꯦꯝꯕ ꯅꯪꯁꯨ ꯅꯆꯤꯟ ꯊꯤꯒꯅꯨ, ꯉꯔꯥꯡ ꯅꯍꯥꯟꯗꯁꯨ ꯂꯥꯛꯂꯝꯂꯤꯕꯗꯨꯕꯨ ꯅꯕꯥꯅꯤꯅ ꯇꯧꯕ ꯊꯕꯛ ꯈꯨꯗꯤꯡꯃꯛ ꯑꯩꯈꯣꯏꯁꯨ ꯂꯣꯏꯅꯃꯛ ꯎꯔꯤꯕꯅꯤ, ꯆꯤꯡꯗꯤ ꯆꯤꯡꯅꯔꯕꯅꯤ ꯅꯈꯣꯏꯅ ꯇꯧꯔꯤꯕꯗꯣ꯫ ꯑꯗꯨꯝꯅ ꯃꯌꯥꯝ ꯃꯊꯪ ꯃꯊꯪ ꯍꯥꯏꯖꯤꯜꯂꯛꯄ ꯉꯥꯡꯁꯤꯜꯂꯛꯄ ꯑꯗꯨꯗ ꯍꯦꯝꯕꯁꯨ ꯇꯧꯐꯝ ꯈꯪꯗ꯭ꯔꯦ, ꯈꯨꯝꯐꯝꯒ ꯑꯃꯠꯇ ꯈꯪꯗ꯭ꯔꯦ꯫ ꯃꯇꯝ ꯑꯗꯨꯗ ꯂꯩꯀꯥꯏꯒꯤ ꯑꯍꯜ ꯑꯃꯅ ꯐꯔꯦ, ꯃꯨꯈꯤ ꯅꯪꯒꯤ ꯋꯥꯐꯝꯅ ꯀꯔꯤ ꯍꯥꯏꯅꯤꯡꯕ? ꯅꯪꯒꯤ ꯅꯄꯨꯔꯣꯏꯕ ꯃꯪꯂꯦꯝꯅ ꯂꯥꯏ ꯇꯤꯟ ꯕꯨꯠ ꯄ꯭ꯔꯦꯠ ꯁꯥꯟꯅꯔꯒ ꯆꯟꯗ꯭ꯔꯒꯤ ꯃꯄꯨꯟꯁꯤ ꯃꯥꯡꯍꯟꯅꯅꯕ ꯍꯣꯠꯅꯔꯝꯃꯤ ꯍꯥꯏꯕ ꯑꯁꯤꯗ ꯅꯍꯥꯛꯅ ꯀꯔꯤ ꯍꯥꯏꯅꯤꯡꯂꯤꯕ? ꯑꯗꯨꯝꯅ ꯍꯥꯏꯔꯛꯄꯗ ꯃꯨꯈꯤꯅ ꯀꯗꯥꯏꯗꯒꯤ ꯋꯥꯅꯣꯗ, ꯊꯋꯥꯏ ꯃꯥꯡꯍꯟꯅꯅꯕ ꯍꯣꯠꯅꯕꯗꯤ ꯃꯥꯒꯤ ꯆꯟꯗ꯭ꯔ ꯍꯥꯏꯕ ꯑꯁꯤꯅꯅꯤ꯫ ꯑꯩꯈꯣꯏꯁꯦ ꯏꯆꯥ ꯌꯥꯎꯖꯗꯦ ꯍꯥꯏꯗꯅ ꯃꯤꯁꯦ ꯑꯣꯟꯊꯣꯛꯅ ꯎꯁꯤꯠꯈꯤꯗ꯭ꯔꯕ, ꯊꯕꯛ ꯑꯃ ꯇꯧꯕ ꯃꯇꯝꯗꯅꯦ ꯁꯤꯡꯊꯥꯅꯕꯤ ꯄꯣꯠꯇꯦ꯫ ꯂꯩꯔꯤꯕ ꯂꯧ ꯏꯪꯈꯣꯜ ꯑꯁꯤꯁꯨ ꯃꯈꯣꯏꯅ ꯍꯦꯟꯅ ꯐꯪꯅꯤꯡꯗꯨꯅꯅꯦ ꯑꯃꯨꯛꯇ ꯑꯣꯏꯕ ꯈꯟꯅꯕꯁꯦ ꯍꯧꯈ꯭ꯔ ꯄꯣꯠꯅꯤ꯫ ꯑꯗꯨꯒ ꯅꯨꯃꯤꯗꯥꯡ ꯑꯗꯣ ꯑꯩꯒꯤ ꯏꯄꯨꯔꯣꯏꯕꯅꯅꯦ ꯃꯁꯥ ꯁꯦꯡꯗꯣꯛꯀꯦ ꯍꯥꯏꯗꯅ ꯃꯅꯤꯡꯊꯣꯡꯗ ꯊꯣꯛꯂꯨꯕꯗꯅꯦ ꯃꯥꯒꯤ ꯆꯟꯗ꯭ꯔ ꯍꯥꯏꯕꯗꯨꯅ ꯂꯥꯛꯂꯒ ꯊꯥꯡꯅ ꯊꯤꯜꯂꯝꯂꯒ ꯍꯥꯠꯂꯤꯕꯅꯤꯅꯦ꯫ ꯃꯨꯈꯤꯒꯤ ꯋꯥꯐꯝ ꯑꯗꯨꯗ ꯊꯥꯔꯣꯅ ꯀꯌꯥꯗ ꯃꯆꯤꯟ ꯊꯤꯕ ꯍꯅꯨꯕꯤꯗꯨꯅ ꯌꯦꯡꯉꯨꯅꯁꯦ ꯍꯥꯏꯗꯨꯅ ꯆꯩꯔꯤ꯫ ꯃꯁꯤꯒꯤ ꯃꯇꯨꯡ ꯃꯌꯥꯝꯅ ꯐꯔꯦꯁꯦ, ꯑꯃꯕꯨ ꯑꯣꯏꯔꯦ ꯑꯃꯕꯨ ꯑꯣꯏꯔꯦ, ꯍꯧꯖꯤꯛꯇꯤ ꯃꯪꯂꯦꯝꯁꯨ ꯊꯋꯥꯏ ꯃꯥꯡꯂꯦ, ꯑꯗꯨꯒ ꯃꯥꯁꯤ ꯆꯟꯗ꯭ꯔꯅ ꯍꯥꯠꯄꯅꯤ ꯍꯥꯏꯕꯁꯤ ꯀꯅꯥ ꯑꯃꯠꯇꯅ ꯎꯍꯧꯕ ꯅꯠꯇꯦ, ꯃꯨꯈꯤꯅ ꯑꯗꯨ ꯍꯥꯏꯕꯒꯤ ꯋꯥꯅꯤ꯫ ꯑꯗꯨꯅ ꯇꯧꯔꯤꯕ ꯊꯣꯛꯂꯤꯕꯁꯤꯡ ꯑꯁꯤ ꯆꯌꯦꯠꯅꯕ ꯑꯃꯗꯤ ꯃꯅꯨꯡꯗ ꯂꯩꯔꯦ꯫ ꯍꯤꯡꯒꯣꯜ ꯁꯝꯕꯜꯒꯤ ꯃꯇꯥꯡꯗ ꯆꯟꯗ꯭ꯔꯅ ꯍꯥꯠꯀꯦ ꯍꯥꯏꯔꯕꯁꯨ ꯑꯁꯨꯛ ꯑꯍꯜ ꯑꯣꯏꯔꯕ ꯃꯤꯁꯛ ꯑꯁꯤꯃ ꯍꯥꯠꯄ ꯃꯇꯝꯗ ꯃꯌꯥꯝ ꯈꯪꯅꯔꯛꯀꯗꯕ ꯃꯑꯣꯡꯗ ꯐꯨꯅ ꯆꯩꯅꯔꯒ ꯍꯥꯠꯀꯗꯕ ꯅꯠꯇꯦ꯫ ꯑꯗꯨꯒꯤꯁꯨ ꯃꯊꯛꯇ ꯆꯟꯗ꯭ꯔꯅ ꯃꯤ ꯍꯥꯠꯂꯝꯒꯅꯤ ꯍꯥꯏꯕꯁꯤ ꯂꯩꯀꯥꯏꯒꯤ ꯃꯤꯁꯤꯡꯅ ꯊꯥꯖꯕꯁꯨ ꯌꯥꯎꯔꯦ, ꯊꯥꯖꯗꯕꯁꯨ ꯌꯥꯎꯔꯦ, ꯆꯌꯦꯠꯅꯕ ꯑꯃꯗꯤ ꯑꯗꯨꯃꯛ ꯂꯩꯔꯦ꯫ ꯑꯗꯨꯒ ꯊꯥꯔꯣꯅ ꯂꯤꯈꯤꯕ ꯋꯥꯔꯤ ꯑꯗꯨꯅ ꯀꯔꯤꯒꯨꯝꯕ ꯑꯆꯨꯝꯕ ꯑꯣꯏꯔꯝꯂꯒꯅ ꯍꯦꯝꯕꯁꯨ ꯃꯔꯥꯜ ꯂꯩꯔꯦ꯫ ꯃꯁꯤꯒꯤ ꯋꯥꯌꯦꯜꯗꯤ ꯂꯥꯏꯅ ꯃꯔꯥꯏꯅ ꯄꯤꯖꯔꯅꯤ, ꯑꯩꯈꯣꯏꯅꯒ ꯄꯤꯕ ꯉꯝꯖꯄꯣꯟꯇꯦꯗ꯫ ꯑꯁꯨꯝꯅ ꯍꯥꯏꯔꯛꯄꯗ ꯂꯩꯔꯤꯕꯁꯤꯡ ꯑꯗꯨꯅ ꯂꯥꯏꯅ ꯃꯔꯥꯏꯅ ꯄꯤꯆꯥꯔ ꯇꯧꯖꯔꯅꯤ ꯍꯥꯏꯗꯨꯅ ꯃꯈꯣꯏꯁꯤꯡ ꯑꯗꯨꯁꯨ ꯄꯤꯆꯥꯔ ꯉꯝꯗ꯭ꯔꯦ꯫ ꯃꯗꯨꯗꯒꯤꯗꯤ ꯊꯥꯔꯣꯅ ꯑꯗꯨ ꯑꯣꯏꯔꯕꯗꯤ ꯂꯥꯏꯅ ꯄꯤꯆꯥꯔ ꯇꯧꯍꯜꯂꯁꯤ, ꯆꯟꯗ꯭ꯔꯗꯣ ꯌꯨꯝꯗ ꯍꯜꯂꯛꯍꯜꯂꯁꯤ ꯍꯥꯏꯔꯤ꯫ ꯃꯇꯝ ꯑꯗꯨꯗ ꯃꯌꯥꯝꯅ ꯃꯥꯗꯣ ꯌꯨꯝꯗ ꯍꯜꯂꯛꯄꯗꯣ ꯀꯔꯤꯁꯨ ꯀꯥꯏꯗꯦ, ꯑꯗꯨꯕꯨ ꯃꯍꯥꯛ ꯍꯧꯖꯤꯛ ꯀꯥꯏꯗ ꯂꯩ ꯍꯥꯏꯕꯁꯨ ꯈꯪꯗꯅ ꯀꯝꯗꯧꯅ ꯃꯥꯕꯨ ꯀꯧꯔꯨꯒꯗꯧꯔꯤꯕꯅꯣ? ꯑꯗꯨꯝꯅ ꯍꯥꯏꯔꯛꯄꯗ ꯊꯥꯔꯣꯅ ꯃꯍꯥꯛ ꯂꯥꯡꯐꯩꯗ ꯆꯠꯈ꯭ꯔꯕꯅꯤ, ꯑꯗꯨꯅ ꯉꯁꯤ 5 ꯇꯔꯦꯠ ꯂꯩꯔꯒ ꯌꯨꯝꯗ ꯍꯜꯂꯛꯀꯅꯤ ꯍꯥꯏꯔꯤ꯫ ꯃꯌꯥꯝꯅꯁꯨ ꯍꯣꯏ ꯐꯔꯦ, ꯃꯗꯨꯗ ꯌꯨꯝꯗ ꯍꯜꯂꯛꯄ ꯃꯇꯝꯗ ꯅꯪꯅꯁꯨ ꯂꯩꯀꯥꯏꯒꯤ ꯃꯤꯌꯥꯝꯅ ꯌꯥꯅꯈ꯭ꯔꯦ ꯍꯥꯏꯗꯨꯅ ꯇꯝꯃꯨ, ꯅꯈꯣꯏ ꯅꯔꯥꯜ ꯂꯩꯕꯁꯤꯡ ꯑꯗꯨꯗꯤ ꯁꯣꯏꯗꯅꯃꯛꯀꯤ ꯁꯤꯕ ꯑꯣꯏꯁꯅꯨꯀꯣ ꯍꯥꯏꯗꯨꯅ ꯃꯌꯥꯝꯗꯣ ꯆꯠꯅꯈ꯭ꯔꯦ꯫
ꯃꯗꯨꯒꯤ ꯃꯇꯨꯡ ꯍꯦꯝꯄꯥ ꯊꯔꯣꯒꯤ ꯃꯅꯥꯛꯇ ꯆꯪꯁꯤꯜꯂꯛꯏ ꯑꯗꯨꯒ ꯑꯩꯉꯣꯟꯗ ꯕꯗꯅꯥꯝ ꯄꯤꯅꯅꯕ ꯀꯥꯁꯨ ꯍꯣꯠꯅꯔꯤ ꯅꯪꯁꯨ ꯑꯩꯅ ꯀꯩꯗꯧꯔꯛꯀꯦ ꯌꯦꯡꯉꯨ ꯑꯩꯕꯨ ꯕꯗꯅꯥꯝ ꯄꯤꯅꯅꯕ ꯍꯣꯠꯅꯕ ꯑꯁꯣꯝꯗ ꯁꯥꯎꯔꯒ ꯆꯠꯈ꯭ꯔꯤ ꯃꯨꯈꯤꯁꯨ ꯏꯄꯨꯔꯣꯏꯕꯁꯨ ꯍꯥꯠꯇꯣꯛꯄ ꯑꯗꯨꯒ ꯅꯈꯣꯏꯅ ꯑꯆꯨꯝꯕ ꯁꯥꯗꯨꯅ ꯉꯥꯡꯕ ꯐꯩ ꯈꯪꯒꯅꯤꯗꯅ ꯑꯗꯨꯕꯨꯗꯤ ꯍꯥꯏꯗꯨꯅ ꯊꯔꯣꯗ ꯌꯥꯝꯅ ꯁꯥꯎꯅ ꯆꯩꯔꯝꯂꯒ ꯆꯠꯈ꯭ꯔꯤ ꯍꯦꯝꯕ ꯑꯃꯗꯤ ꯃꯨꯈꯤꯅ ꯊꯔꯣꯗ ꯆꯩ ꯊꯥꯡꯗꯨꯅ ꯉꯥꯡꯂꯤꯕꯗꯣ ꯑꯔꯥꯞꯄꯗꯒꯤ ꯃꯤꯑꯣꯏ ꯃꯌꯥꯝ ꯑꯃ ꯂꯦꯞꯄꯒ ꯌꯦꯡꯍꯧꯔꯤꯕꯅꯤ ꯍꯥꯏꯕꯗꯤ ꯎꯍꯧꯔꯤꯕꯅꯤ ꯃꯈꯣꯏꯅ ꯆꯪꯁꯤꯟꯗꯨꯅ ꯇꯥꯔꯨꯕ ꯅꯠꯇꯕꯅꯤꯅ ꯀꯔꯤ ꯍꯥꯏꯅꯈꯤꯕꯅꯣ ꯍꯥꯏꯗꯨꯃꯗꯤ ꯈꯪꯍꯧꯗ꯭ꯔꯤ ꯃꯇꯧ ꯑꯁꯨꯝꯅ ꯍꯧꯖꯤꯛꯇꯤ ꯃꯌꯥꯝ ꯄꯨꯝꯅꯃꯛ ꯃꯊꯪ ꯆꯠꯅꯈ꯭ꯔꯕꯗ ꯅꯨꯃꯤꯗꯥꯡꯒꯤ ꯃꯇꯝ ꯑꯣꯏꯔꯛꯇꯨꯅ ꯃꯌꯥꯝꯗꯣ ꯃꯥꯒꯤ ꯌꯨꯝꯗ ꯂꯣꯏꯅꯃꯛ ꯂꯩꯅꯔꯤ ꯊꯔꯣꯗꯤ ngasi amuk kari torokadoriba jano haiduna matha onthongna sana laikhri masigi matung tharodo numidang gi matam thengjilaklabada machasing saising pijaba pithakpa loinamak loirabada tumhan khaba matung tharodi tumba yaduduna kari torokadoribano haiduna kari makhol tarakpagi haiduna yengduna leiri adumna leiringai makhoi gi yumgi yana kha aduda short launa kanagumba machatpagi khonjal tarakle adusu asum tatkiba nataba hangar handa chatpagi khonjal ni khonjal adu tarubada tharona kananone migi yana khasida hangar handa chatlaga leiriba sibo asum na wakhal khallaga leiringai thongnaugi kachil adwaida kanagumba amana na sonana tharo asumna kaurakpa aduda tharodi lawai luton satkri karino tarukli besibo haiduna madugi matung tharona haiduna khaudiam lui asumna khaudiam lubudagi tuminna amuk laikri ngaihak leiraga makoi gi yumgi maning thonglomda haudongani yamna kanna chignarakli haudongani aduna yamna sathina kanna chignarakpa aduda tharodi mipai thabairi pakhatpana masada loire tumduna leramba angang ani abungo amati chanchansu haugalaktuda mama kaino sibo haiduna angang ani dudi pakhatuna kappa horakli matawaduda tharosu tawpham khangdrabani matamaruda tharona keshunati haudong chignabani tumo asumna tharona themlubasu abungo amadi chanchanti kiman khibana tummo haiba yadre matamadu tharona aleramuko aine haudong chignaribase taluke asumna hairamlaga tharodo kirabasu kina masajingna kiribodo pharanaba haiduna parap maningdomda lakli maning hek jawbaga haibadi makhoi gi chakhumdo hek jawbaga chaitupama koithi thiduna pairi aduga maning thongado tapna hangtur'i kana leiba jano haiduna asumna mahangna maning thongado hangtuklaga tapna thoroklaga hinakha yengun koilei leidunu jinglakpadadi karisu leiramdi matam maduda tharona haujikta haudong chigna khibadubu kadomna kada chingkhraба jano asumna khallaga mahangna haudong chakhibado karamda oiraba jano haiduna leisalluraga magi maningdomda muk leithorakpadadi mahakki hek mamang maktada karinoma mushinbuna kudu kullaga tubat chamlaga chen khibagi mami mahana uhori madu urubadagi tharodo yang laukhiduna mahakto imunglomda prapap chenselli aduga maning thongado thuna yang lonsalli asomna lonsallamnaga mahak magi karomda parap amuk lai matamaduda abungo amati chanchanna karinoi ma haujikidubo haiduna hanglakpada tharona haudong chingnabanida haiduna khomi mathamodadi kibna loirabani asumna angang ani aduda tharona haudong ni haiduna themjanbadagidi abungo amati chanchansu adumak tumin laikre masigi matungdagidi kari amada torokhidre somdana kamdauri chandrado laikai misingna mifam phamlaba matungda chandra se mara laiti haiba khanglakpadagi khulda amu hanna halakpagi ayabado mayamna pikhre haibadu chandra su tari maramaduna chandra do mayumda halagi haiduna lepli asumna tawduna matam madu haukrabada
ꯃꯊꯪꯒꯤ ꯅꯣꯡꯉꯥꯜꯂꯛꯂꯤ꯫ ꯅꯣꯡꯉꯥꯜꯂꯛꯄ ꯑꯌꯨꯛ ꯑꯉꯟꯕ ꯑꯗꯨꯗ ꯆꯟꯗ꯭ꯔꯗꯣ ꯊꯔꯣꯒꯤ ꯁꯨꯃꯥꯡꯗ ꯂꯦꯞꯂꯔꯤ꯫ ꯃꯇꯝ ꯑꯗꯨꯗ ꯆꯟꯗ꯭ꯔꯅ ꯊꯔꯣꯕꯨ ꯀꯟꯅ ꯀꯟꯅ ꯀꯧꯔꯤ꯫ ꯃꯇꯝ ꯑꯗꯨꯗ ꯊꯔꯣꯗꯣ ꯌꯥꯝꯅ ꯆꯤꯡꯅꯅ "ꯀꯅꯥꯅꯣꯅꯤ ꯅꯣꯡ ꯉꯝꯐꯨ ꯉꯝꯐꯨꯝ ꯇꯧꯔꯛꯄꯁꯤꯗ ꯀꯧꯔꯤꯕꯁꯤꯕꯣ?" ꯍꯥꯏꯗꯨꯅ ꯃꯄꯥꯜꯗ ꯆꯦꯟꯊꯣꯔꯛꯄꯗꯗꯤ ꯆꯟꯗ꯭ꯔ ꯑꯣꯏꯔꯒ ꯂꯩꯔꯝꯕꯗꯨꯗ ꯃꯕꯨꯛꯅꯤꯡ ꯅꯨꯡꯁꯤꯗꯨꯅ ꯌꯥꯝꯅ ꯀꯞꯆꯔꯤ꯫ ꯃꯗꯨꯒꯤ ꯃꯇꯨꯡ ꯆꯟꯗ꯭ꯔ ꯏꯃꯨꯡꯗ ꯆꯪꯉꯛꯇꯨꯅ "ꯑꯩꯅ ꯂꯩꯀꯥꯏ ꯑꯁꯤꯗ ꯂꯥꯛꯄ ꯃꯇꯝꯗ ꯂꯩꯀꯥꯏꯒꯤ ꯃꯤꯁꯤꯡꯅ ꯀꯔꯤ ꯑꯃꯠꯇ ꯇꯧꯔꯔꯣꯏꯅ ꯍꯥꯏ, ꯃꯁꯤꯕꯨ ꯆꯨꯝꯕ꯭ꯔꯥ?" ꯍꯥꯏꯗꯨꯅ ꯍꯪꯉꯤ꯫ ꯃꯇꯝ ꯑꯗꯨꯗ ꯊꯔꯣꯅꯁꯨ "ꯍꯣꯏ ꯆꯨꯝꯃꯤ, ꯀꯩꯁꯨ ꯇꯧꯔꯔꯣꯏ" ꯍꯥꯏꯗꯨꯅ ꯈꯨꯝꯃꯤ꯫ ꯑꯗꯨꯒ ꯊꯔꯣꯅ ꯌꯨꯝ ꯑꯗꯨꯗ ꯂꯩꯔꯤꯉꯩ ꯊꯦꯡꯅꯈꯤꯕ ꯑꯀꯤꯕꯁꯤꯡ ꯑꯗꯣ ꯂꯣꯏꯅꯃꯛ ꯇꯝꯂꯕꯗ ꯆꯟꯗ꯭ꯔꯅ "ꯐꯔꯦ, ꯑꯩꯅꯦ ꯑꯣꯖꯥ ꯑꯃꯥꯏꯕ ꯆꯥꯎꯊꯣꯏꯗꯣ ꯃꯥꯒꯤ ꯃꯅꯥꯛꯇ ꯆꯠꯇꯨꯅꯅꯦ ꯀꯔꯤ ꯀꯝꯗꯧꯔꯤꯕꯅꯣ ꯍꯥꯏꯕꯗꯣ ꯑꯃꯨꯛꯇ ꯍꯪꯂꯨꯈꯤꯒꯦ꯫ ꯑꯗꯨꯗꯨꯒꯅꯦ ꯂꯥꯏꯇꯤꯟ ꯈꯨꯔꯨꯝꯒꯗꯕ ꯑꯣꯏꯔꯕꯁꯨ ꯈꯨꯔꯨꯝꯊꯣꯛꯅꯅꯕ ꯇꯧꯁꯤ." ꯑꯁꯨꯝꯅ ꯆꯟꯗ꯭ꯔꯅ ꯊꯔꯣꯗ ꯍꯥꯏꯔꯝꯂꯕ ꯃꯇꯨꯡ ꯆꯟꯗ꯭ꯔꯗꯣ ꯅꯣꯡꯉꯥꯜꯂꯛꯂꯕ ꯑꯗꯨꯗꯗꯤ ꯊꯣꯡꯒꯥꯜꯂꯣꯝꯗ ꯊꯣꯛꯂꯛꯏ꯫ ꯆꯟꯗ꯭ꯔꯕꯨ ꯍꯦꯛ ꯎꯕꯗ ꯃꯌꯥꯝꯅ "ꯑꯦ ꯆꯟꯗ꯭ꯔ, ꯅꯪꯗꯤ ꯉꯁꯤ ꯅꯣꯡ ꯅꯤꯅꯤ ꯍꯨꯝꯅꯤꯁꯤ ꯀꯗꯥꯏ ꯆꯠꯂꯨꯔꯦ?" ꯑꯁꯨꯝꯅ ꯃꯌꯥꯝꯅ ꯊꯣꯛꯈ꯭ꯔꯕ ꯊꯧꯗꯣꯛꯁꯤꯡ ꯑꯗꯨꯒꯤ ꯃꯇꯥꯡꯗ ꯀꯔꯝꯅ ꯇꯧꯈ꯭ꯔꯤꯕꯅꯣ ꯍꯥꯏꯗꯨꯅ ꯍꯪꯅꯔꯛꯏ꯫ ꯃꯗꯨꯗ ꯆꯟꯗ꯭ꯔꯁꯨ ꯑꯁꯦꯡꯕꯗꯣ ꯀꯔꯤꯃꯁꯨ ꯂꯣꯠꯁꯤꯟꯗꯅ ꯂꯣꯏꯅꯃꯛ ꯍꯥꯏꯗꯨꯅ ꯇꯝꯂꯤ꯫ ꯃꯁꯤꯗꯒꯤꯗꯤ ꯃꯌꯥꯝꯁꯨ ꯈꯪꯂꯦ ꯆꯟꯗ꯭ꯔꯁꯦ ꯂꯥꯟꯗꯦ ꯍꯥꯏꯕꯗꯣ꯫ ꯃꯇꯝ ꯑꯗꯨꯗ ꯃꯌꯥꯝꯅ ꯆꯟꯗ꯭ꯔꯗ "ꯅꯪꯗꯤ ꯀꯗꯥꯏ ꯆꯠꯂꯤꯕꯅꯣ?" ꯍꯥꯏꯗꯨꯅ ꯍꯪꯂꯛꯄꯗ "ꯑꯣꯖꯥ ꯑꯃꯥꯏꯕ ꯆꯥꯎꯊꯣꯏꯒꯤ ꯃꯌꯨꯝꯗ ꯆꯠꯂꯤꯕꯅꯤ꯫ ꯌꯨꯝꯗꯣ ꯃꯪꯂꯦꯝꯒꯤ ꯊꯋꯥꯏ ꯃꯤꯔꯦꯜꯅ ꯇꯝꯅꯕꯗ ꯈꯥꯡꯕ ꯉꯝꯗ꯭ꯔꯦ꯫ ꯃꯔꯝ ꯑꯗꯨꯅ ꯂꯩꯈꯤꯗ꯭ꯔꯕ ꯈꯨꯔꯥꯇꯣꯟ ꯃꯪꯂꯦꯝꯗꯣ ꯃꯥꯒꯤ ꯊꯋꯥꯏ ꯃꯤꯔꯦꯜꯗꯨꯅ ꯑꯩꯈꯣꯏꯒꯤ ꯏꯃꯨꯡꯗ ꯅꯩꯁꯟꯗꯨꯅ ꯂꯩꯔꯤꯕꯗꯨ ꯂꯩꯇꯅꯕꯒꯤꯗꯃꯛ ꯇꯥꯟꯊꯣꯛꯈꯤꯅꯅꯕ ꯃꯥꯏꯕ ꯇꯥꯟꯅꯕ ꯆꯠꯂꯤꯕꯅꯤ" ꯍꯥꯏꯔꯛꯄꯗ "ꯐꯔꯦ ꯐꯔꯦ, ꯃꯗꯨ ꯇꯧꯗꯕ ꯌꯥꯗꯕ ꯊꯕꯛꯅꯤ" ꯍꯥꯏꯗꯨꯅ ꯃꯌꯥꯝꯁꯨ ꯍꯔꯥꯎ ꯍꯔꯥꯎ ꯌꯥꯕꯤꯔꯛꯂꯤ꯫ ꯑꯁꯨꯝꯅ ꯇꯧꯗꯨꯅ ꯆꯟꯗ꯭ꯔ ꯑꯃꯥꯏꯕ ꯆꯥꯎꯊꯣꯏꯒꯤ ꯃꯌꯨꯝ ꯌꯧꯔꯕꯗ ꯆꯟꯗ꯭ꯔꯅ ꯃꯥꯒꯤ ꯃꯌꯨꯝꯗ ꯊꯣꯛꯂꯤꯕ ꯊꯧꯗꯣꯛꯁꯤꯡ ꯑꯗꯨꯒꯤ ꯃꯇꯥꯡꯗ ꯂꯣꯏꯅꯃꯛ ꯇꯝꯃꯤ꯫ ꯋꯥꯐꯝ ꯑꯗꯨ ꯇꯥꯔꯕꯗ ꯆꯥꯎꯊꯣꯏꯅ "ꯑꯩ ꯈꯪꯉꯦ. ꯃꯗꯨ ꯄꯨꯝꯅꯃꯛ ꯃꯪꯂꯦꯝ ꯑꯃꯗꯤ ꯍꯦꯝꯕꯅ ꯇꯧꯔꯝꯕ ꯉꯥꯛꯇꯅꯤ. ꯂꯩꯀꯥꯏꯒꯤ ꯃꯤꯐꯝ ꯐꯝꯕ ꯃꯇꯝꯗꯁꯨ ꯃꯗꯨꯗꯤ ꯑꯩꯅ ꯍꯥꯟꯅ ꯈꯪꯈ꯭ꯔꯕꯅꯤ. ꯑꯗꯨꯕꯨ ꯑꯩꯅ ꯊꯣꯛ ꯍꯦꯛꯇ ꯍꯥꯏꯔꯨꯕꯗꯨꯗꯤ ꯐꯖꯗꯕ ꯂꯩ ꯈꯔꯗꯨꯅ ꯇꯨꯃꯤꯟꯅ ꯂꯩꯈꯤꯕꯅꯤ. ꯍꯧꯖꯤꯛꯇꯤ ꯃꯗꯨ ꯄꯨꯝꯅꯃꯛ ꯈꯪꯂꯕꯅꯤꯅ ꯑꯩꯅ ꯅꯈꯣꯏꯒꯤ ꯏꯃꯨꯡꯗ ꯂꯥꯛꯇꯨꯅ ꯂꯥꯏ ꯈꯨꯔꯨꯝꯗꯨꯅ ꯃꯪꯂꯦꯝꯒꯤ ꯊꯋꯥꯏ ꯃꯤꯔꯦꯜ ꯑꯃꯗꯤ ꯃꯍꯥꯛꯅ ꯁꯥꯟꯅꯔꯝꯕ ꯂꯥꯏꯇꯤꯟ ꯄꯨꯝꯅꯃꯛ ꯅꯈꯣꯏꯗ ꯆꯪꯉꯛꯄ ꯉꯝꯗꯅꯕꯒꯤꯗꯃꯛꯇ ꯊꯧ ꯇꯧꯕꯤꯒꯦꯀꯣ." ꯑꯁꯨꯝꯅ ꯑꯃꯥꯏꯕ ꯆꯥꯎꯊꯣꯏꯅ ꯆꯟꯗ꯭ꯔꯒꯤ ꯃꯌꯨꯝꯗ ꯂꯥꯛꯇꯨꯅ ꯊꯧ ꯇꯧꯕꯤꯔꯒꯦ ꯍꯥꯏꯔꯛꯄ ꯑꯗꯨꯗꯗꯤ ꯆꯟꯗ꯭ꯔꯁꯨ ꯍꯔꯥꯎ ꯍꯔꯥꯎ ꯃꯌꯨꯝꯂꯣꯝꯗ ꯍꯜꯂꯛꯂꯤ꯫ ꯃꯇꯝ ꯑꯗꯨꯗ ꯊꯔꯣꯅ ꯀꯔꯤ ꯍꯥꯏꯅꯔꯛꯂꯕꯒꯦ ꯍꯥꯏꯗꯨꯅ ꯍꯪꯉꯤ꯫ ꯃꯗꯨꯗ ꯆꯟꯗ꯭ꯔꯅ "ꯍꯣꯔꯦꯟ ꯑꯣꯖꯥ ꯑꯃꯥꯏꯕ ꯆꯥꯎꯊꯣꯏꯗꯣ ꯂꯥꯛꯂꯒ ꯂꯥꯏ ꯈꯨꯔꯨꯝꯊꯣꯛꯂꯁꯤ, ꯑꯗꯨꯒ ꯈꯨꯔꯥꯇꯣꯟ ꯃꯪꯂꯦꯝꯒꯤ ꯊꯋꯥꯏ ꯃꯤꯔꯦꯜꯅ ꯏꯃꯨꯡ ꯑꯁꯤꯗ ꯌꯦꯠꯂꯒ ꯂꯩꯔꯤꯕꯁꯦ ꯃꯁꯤꯗꯩꯁꯨ ꯇꯥꯟꯊꯣꯛꯂꯁꯤ, ꯑꯗꯨꯒ ꯃꯍꯥꯛꯅ ꯁꯥꯟꯅꯔꯝꯕ ꯂꯥꯏꯇꯤꯟꯅ ꯑꯩꯈꯣꯏꯒꯤ ꯏꯃꯨꯡꯗ ꯌꯦꯡꯁꯤꯜꯂꯤꯕ ꯑꯁꯤꯁꯨ ꯉꯥꯛꯊꯣꯛꯅꯕꯒꯤꯗꯃꯛꯇ ꯇꯧꯕꯤꯔꯒꯦ" ꯍꯥꯏꯔꯛꯏ ꯍꯥꯏꯗꯨꯅ ꯇꯝꯃꯤ꯫ ꯃꯁꯤꯒꯤ ꯃꯇꯨꯡ ꯃꯇꯝ ꯑꯗꯨ ꯍꯧꯈ꯭ꯔꯕꯗ ꯑꯃꯥꯏꯕ ꯆꯥꯎꯊꯣꯏꯗꯣ ꯆꯟꯗ꯭ꯔꯒꯤ ꯃꯌꯨꯝꯗ ꯂꯥꯛꯂꯤ꯫ ꯃꯇꯝ ꯑꯗꯨꯗ ꯆꯟꯗ꯭ꯔꯅ ꯑꯃꯥꯏꯕ ꯆꯥꯎꯊꯣꯏꯕꯨ ꯍꯔꯥꯎ ꯍꯔꯥꯎ ꯏꯃꯨꯡꯗ ꯀꯧꯁꯤꯜꯂꯤ꯫ ꯃꯗꯨꯒꯤ ꯃꯇꯨꯡ ꯀꯔꯤ ꯇꯧꯒꯗꯕꯅꯣ ꯍꯥꯏꯗꯨꯅ ꯍꯪꯂꯕꯗ ꯑꯃꯥꯏꯕ ꯆꯥꯎꯊꯣꯏꯅ "ꯅꯈꯣꯏꯒꯤ ꯌꯨꯝꯒꯤ ꯌꯦꯅꯈꯥ ꯌꯦꯡꯒꯨꯟ ꯃꯅꯤꯡ ꯃꯌꯥ ꯑꯁꯤ ꯇꯤꯃꯨ ꯂꯥꯏꯃꯨꯅ ꯄꯤꯔꯤꯛ ꯄꯤꯔꯤꯛ ꯁꯧꯗꯨꯅ ꯂꯩꯔꯤ. ꯁꯤꯗꯕꯨ ꯀꯔꯝꯍꯥꯏꯅ ꯍꯤꯡꯂꯤꯕꯅꯣ ꯅꯈꯣꯏꯕꯨ? ꯐꯔꯦꯁꯦ, ꯃꯗꯨ ꯄꯨꯝꯅꯃꯛ ꯐꯅꯅꯕꯒꯤꯗꯃꯛꯇ ꯑꯩ ꯍꯧꯖꯤꯛꯇꯤ ꯂꯥꯛꯂꯦꯗꯅ. ꯑꯗꯨꯅ ꯂꯥꯏ ꯇꯤꯟ ꯈꯨꯔꯨꯝꯂꯒ ꯇꯤꯟꯀꯣꯛ ꯂꯥꯏꯀꯣꯛꯁꯤ, ꯇꯤꯟꯁꯦꯡ ꯂꯥꯏꯁꯦꯡꯁꯤ. ꯂꯥꯏꯔꯝ ꯇꯤꯜꯂꯝ ꯐꯥꯠꯅ ꯅꯥꯈꯩ ꯁꯦꯡꯅ ꯅꯈꯣꯏꯗ ꯀꯔꯤ ꯑꯃꯠꯇ ꯇꯧꯔꯛꯇꯅꯕꯒꯤꯗꯃꯛꯇ ꯂꯥꯏ ꯈꯨꯔꯨꯝꯂꯕꯗꯤ ꯄꯨꯝꯅꯃꯛ ꯇꯤꯟꯀꯣꯛ ꯂꯥꯏꯀꯣꯛꯇꯨꯅ ꯂꯥꯏꯁꯦꯡ ꯇꯤꯟꯁꯦꯡꯒꯗꯧꯔꯤꯕꯅꯤ. ꯐꯔꯦ ꯐꯔꯦ, ꯂꯥꯏ ꯈꯨꯔꯨꯝꯅꯕ ꯃꯆꯥꯛ ꯃꯊꯨꯝ ꯈꯔ ꯍꯥꯏꯒꯦ, ꯃꯗꯨ ꯁꯤꯟ ꯂꯥꯡꯅꯕ ꯇꯧ." ꯑꯁꯨꯝꯅ ꯑꯃꯥꯏꯕ ꯆꯥꯎꯊꯣꯏꯅ ꯂꯥꯏ ꯈꯨꯔꯨꯝꯕꯗ ꯆꯪꯒꯗꯕ ꯄꯣꯠꯂꯝ ꯆꯩꯔꯝꯁꯤꯡ ꯑꯗꯣ ꯐꯖꯅ ꯍꯥꯏꯕꯗꯒꯤ ꯆꯟꯗ꯭ꯔꯅ ꯃꯗꯨꯕꯨ ꯀꯣꯏꯆꯦꯟ ꯆꯦꯟꯗꯨꯅ ꯂꯥꯡꯅꯅꯕ ꯍꯣꯠꯅꯔꯤ꯫ ꯅꯥꯀꯜ ꯑꯃꯔꯣꯝꯗꯅ ꯃꯪꯂꯦꯝꯒꯤ ꯅꯨꯄꯤ ꯃꯨꯈꯤ ꯑꯃꯗꯤ ꯍꯦꯝꯕ ꯃꯈꯣꯏ ꯑꯅꯤꯁꯨ ꯋꯥ ꯇꯥꯅꯔꯤ꯫ ꯃꯈꯣꯏꯒꯤ ꯌꯨꯝ ꯑꯁꯤꯅ ꯑꯩꯈꯣꯏꯅ ꯇꯧꯔꯤꯕ ꯊꯕꯛ ꯑꯁꯦ ꯑꯁꯨꯝ ꯈꯪꯅꯔꯛꯇꯨꯅ ꯃꯌꯥꯝꯅꯁꯨ ꯑꯩꯈꯣꯏꯒꯤ ꯃꯔꯝꯗ ꯈꯪꯅꯔꯛꯂꯕꯗꯤ ꯌꯥꯝꯅ ꯈꯨꯗꯣꯡꯊꯤꯕ ꯅꯪꯂꯅꯤ. ꯃꯔꯝ ꯑꯗꯨꯅ ꯃꯁꯤꯒꯤ ꯆꯟꯗ꯭ꯔ ꯍꯥꯏꯕꯁꯤ ꯂꯩꯇ꯭ꯔꯤꯉꯩꯁꯤꯗ ꯊꯔꯣ ꯑꯃꯗꯤ ꯃꯍꯥꯛꯀꯤ ꯃꯆꯥꯁꯤꯡꯁꯦ
loinamak hatokhrasi haiduna mukhina hembada hairikli wa adu tabada hembana karaidagi wanoda aidi yaujuba ngamjararoi Chandra su halakra haiba paw matai aduna leikai miyam su Chandra gi michangda loinamok laikhre tawribat khudimag asi ꯑꯩꯈꯣꯏꯅ ꯇꯧꯍꯟꯕꯅꯦ ꯍꯥꯏꯕꯁꯤ ꯃꯌꯥꯝꯅ ꯏꯂꯥꯏ ꯂꯥꯏꯅ ꯈꯪꯈ꯭ꯔꯦ ꯀꯩꯔꯣꯏ ꯂꯩꯀꯥꯏ ꯄꯥꯜꯂꯤꯕꯅꯤꯅ ꯃꯔꯝ ꯑꯗꯨꯅ ꯑꯩꯈꯣꯏ ꯊꯕꯛ ꯑꯁꯤ ꯇꯣꯛꯄꯅ ꯐꯔꯒꯅꯤ ꯑꯩꯗꯤ ꯃꯁꯤ ꯌꯥꯎꯕ ꯉꯝꯖꯔꯔꯣꯏ ꯑꯁꯨꯝꯅ ꯍꯦꯝꯕꯗꯤ ꯃꯨꯈꯤꯒꯤ ꯃꯅꯥꯛꯇꯒꯤ ꯆꯠꯈ꯭ꯔꯦ ꯃꯨꯈꯤꯗꯣ ꯃꯩ ꯍꯧꯅ ꯁꯥꯎꯔꯒ ꯂꯩꯍꯧꯔꯤ ꯃꯥꯒꯤꯅꯦ ꯍꯥꯏꯕꯗ ꯀꯅꯥꯁꯨ ꯂꯩꯇ꯭ꯔꯦ ꯍꯥꯏꯗꯨꯅ ꯃꯁꯤꯗꯒꯤꯗꯤ ꯃꯍꯥꯛꯁꯨ ꯑꯔꯣꯏꯕꯤ ꯊꯥꯗꯨꯅ ꯀꯔꯤꯒꯨꯝꯕ ꯑꯃꯗꯤ ꯇꯧꯔꯝꯂꯒꯦ ꯃꯪꯂꯦꯝꯅ ꯁꯥꯟꯅꯔꯝꯕ ꯕꯨꯠ ꯄ꯭ꯔꯦꯠ ꯃꯌꯥꯝ ꯑꯁꯤ ꯆꯟꯗ꯭ꯔꯒꯤ ꯏꯃꯨꯡꯗ ꯄꯨꯂꯞ ꯊꯥꯖꯤꯟꯗꯨꯅ ꯃꯈꯣꯏꯒꯤ ꯌꯨꯝ ꯑꯁꯦ ꯁꯂꯥꯛ ꯁꯥꯕ ꯃꯈꯩ ꯅꯩꯈꯥꯏꯔꯒ ꯂꯣꯏꯅꯃꯛ ꯍꯥꯠꯇꯣꯛꯂꯒꯦ ꯃꯗꯨꯒꯤ ꯃꯇꯨꯡ ꯑꯩꯁꯨ ꯁꯤꯈ꯭ꯔꯒꯦ ꯍꯥꯏꯗꯨꯅ ꯃꯨꯈꯤꯗꯣ ꯋꯥꯈꯜꯗ ꯆꯞ ꯆꯨꯡꯅ ꯈꯟꯈ꯭ꯔꯦ ꯃꯗꯨꯒꯤ ꯃꯇꯨꯡ ꯃꯨꯈꯤꯅ ꯃꯪꯂꯦꯝꯅ ꯁꯤꯖꯤꯟꯅꯔꯝꯕ ꯂꯥꯏꯔꯤꯛꯁꯤꯡ ꯃꯊꯪ ꯃꯊꯪ ꯐꯥꯛꯇꯨꯅ ꯄꯥꯔꯛꯏ ꯃꯨꯈꯤꯁꯨ ꯃꯥꯏꯕꯒꯤ ꯅꯨꯄꯤ ꯑꯣꯏꯕꯅꯔ ꯀꯔꯤꯅꯣ ꯈꯔ ꯈꯔ ꯃꯗꯨꯒꯤ ꯃꯔꯝꯗꯗꯤ ꯃꯍꯥꯛꯁꯨ ꯈꯪꯂꯤꯕꯅꯤ ꯑꯁꯨꯝꯅ ꯇꯧꯗꯨꯅ ꯅꯨꯃꯤꯠ ꯑꯗꯣ ꯇꯥꯈ꯭ꯔꯕꯗ ꯑꯃꯥꯏꯕ ꯆꯥꯎꯊꯣꯏꯅ ꯂꯥꯏ ꯇꯤꯟ ꯈꯨꯔꯨꯝꯅꯅꯕꯒꯤꯗꯃꯛꯇ ꯁꯦꯝꯕ ꯁꯥꯕ ꯍꯧꯔꯛꯂꯤ ꯌꯨꯝꯒꯤ ꯑꯀꯣꯏꯕꯗ ꯀꯝꯕꯤ ꯃꯦꯀ꯭ꯔꯨꯛ ꯊꯥꯗꯨꯅ ꯂꯥꯏ ꯇꯥꯏꯟꯊꯣꯛꯂꯤꯕꯅꯤ ꯍꯥꯏꯗꯨꯅ ꯌꯨꯝꯒꯤ ꯆꯨꯊꯦꯛ ꯃꯔꯤꯗ ꯀꯠꯊꯣꯛꯂꯤ ꯑꯗꯨꯒ ꯂꯥ ꯑꯃꯗ ꯆꯦꯡ ꯂꯩ ꯐꯧ ꯑꯃꯗꯤ ꯗꯈꯤꯅꯥ ꯍꯥꯞꯇꯨꯅ ꯌꯨꯝꯒꯤ ꯆꯨꯊꯦꯛ ꯃꯔꯤꯗꯁꯨ ꯂꯣꯏꯅꯃꯛ ꯀꯠꯊꯣꯛꯂꯤ ꯁꯣꯝꯗꯅ ꯀꯝꯗꯧꯔꯤ ꯃꯨꯈꯤꯗꯣ ꯌꯥꯝꯅ ꯁꯥꯎꯅ ꯆꯟꯗ꯭ꯔ ꯊꯥꯔꯣ ꯑꯃꯗꯤ ꯃꯈꯣꯏꯒꯤ ꯃꯆꯥꯁꯤꯡ ꯑꯁꯤ ꯉꯁꯤꯒꯤ ꯑꯍꯤꯡ ꯑꯁꯤꯗ ꯄꯨꯂꯞ ꯑꯣꯏꯅ ꯂꯣꯏꯁꯤꯟꯈ꯭ꯔꯒꯦ ꯈꯜꯂꯗꯨꯅ ꯃꯍꯥꯛꯁꯨ ꯅꯨꯃꯤꯗꯥꯡ ꯋꯥꯏꯔꯝ ꯁꯟꯙ꯭ꯌꯥ ꯆꯪꯂꯛꯄ ꯑꯗꯨꯗ ꯌꯥꯝꯅ ꯀꯟꯅ ꯂꯥꯏ ꯈꯨꯔꯨꯝꯅꯕꯒꯤꯗꯃꯛꯇ ꯂꯥꯛꯅꯔꯤ ꯁꯣꯝꯗ ꯃꯨꯈꯤꯅ ꯇꯧꯔꯤꯕꯁꯤꯡ ꯑꯗꯨ ꯃꯨꯈꯤꯒꯤ ꯌꯨꯝꯊꯪꯅꯔꯤꯕꯁꯤꯡ ꯑꯗꯨꯅ ꯂꯣꯏꯅꯃꯛ ꯎꯔꯤꯕꯅꯤ ꯃꯈꯣꯏꯁꯤꯡ ꯑꯗꯨꯅ ꯃꯁꯤꯒꯤ ꯃꯨꯈꯤ ꯍꯥꯏꯕꯁꯤꯁꯨ ꯂꯥꯏ ꯁꯥꯟꯅꯔꯤꯕ ꯃꯥꯜꯂꯤꯅꯦ ꯇꯧꯔꯤꯁꯦ ꯑꯁꯣꯝ ꯊꯪꯕꯒꯤ ꯆꯟꯗ꯭ꯔꯗ ꯂꯥꯏ ꯊꯥꯖꯤꯟꯕ ꯄꯨꯠ ꯊꯥꯖꯤꯟꯕ ꯍꯤꯡꯈꯣꯜ ꯃꯨꯟꯕ ꯂꯦꯞꯈ꯭ꯔꯗꯅ ꯃꯗꯨ ꯂꯥꯏꯈ꯭ꯔꯗꯅ ꯑꯩꯈꯣꯏꯗꯒꯤ ꯑꯃꯨꯛ ꯃꯨꯟꯅꯅꯕ ꯍꯣꯠꯅꯔꯛꯂꯤꯕꯅꯤꯁꯦ ꯐꯩ ꯇꯧꯕ ꯇꯧꯔꯛꯁꯅꯨ ꯑꯩꯈꯣꯏ ꯃꯌꯥꯝ ꯆꯪꯗꯨꯅ ꯃꯁꯝ 10 ꯍꯧꯔꯁꯦ ꯐꯣꯏꯔꯒ ꯂꯣꯏꯔꯦ ꯑꯁꯨꯝꯅ ꯍꯥꯏꯅꯔꯤꯉꯩ ꯁꯣꯝꯗꯅ ꯀꯝꯗꯧꯔꯤ ꯃꯨꯈꯤꯗꯤ ꯂꯩꯋꯥ ꯇꯤꯟꯋꯥ ꯀꯌꯥ ꯁꯣꯟꯗꯨꯅ ꯆꯟꯗ꯭ꯔꯒꯤ ꯏꯃꯨꯡꯗ ꯆꯪꯉꯨ ꯍꯥꯏꯗꯨꯅ ꯀꯟꯅ ꯀꯟꯅ ꯂꯥꯎꯕ ꯁꯨꯝ ꯍꯧꯔꯛꯂꯤ ꯑꯗꯣꯝꯅ ꯃꯨꯈꯤꯅ ꯀꯟꯅ ꯀꯟꯅ ꯂꯥꯎꯗꯨꯅ ꯁꯣꯜꯂꯛꯄꯗꯨꯗ ꯌꯨꯝꯂꯣꯟ ꯀꯩꯔꯣꯟꯅꯕ ꯇꯥꯔꯗꯨꯅ ꯀꯔꯤꯅꯣ ꯃꯥꯅ ꯇꯧꯔꯤꯕꯁꯤꯕꯣ ꯍꯥꯏꯗꯨꯅ ꯆꯦꯟꯁꯤꯟꯅꯔꯛꯂꯤ ꯑꯗꯨꯒ ꯂꯣꯟꯅ ꯌꯦꯡꯕꯗꯗꯤ ꯃꯨꯈꯤꯅ ꯇꯧꯔꯤꯕꯁꯤꯡ ꯑꯗꯣ ꯃꯌꯥꯝꯁꯨ ꯄꯨꯟꯅ ꯎꯔꯤ ꯃꯁꯤꯗꯒꯤ ꯑꯃꯥꯏꯕ ꯆꯥꯎꯊꯣꯏ ꯑꯃꯗꯤ ꯆꯟꯗ꯭ꯔꯁꯨ ꯆꯦꯟꯁꯤꯜꯂꯛꯂꯤ ꯑꯣꯏꯔꯝꯂꯤꯕ ꯑꯗꯨꯗ ꯃꯌꯥꯝꯁꯨ ꯄꯨꯡꯉꯛꯉꯛꯂꯤ ꯃꯗꯨꯒꯤ ꯃꯇꯨꯡ ꯃꯨꯈꯤꯁꯨ ꯃꯥꯅ ꯇꯧꯔꯤꯕ ꯊꯕꯛ ꯑꯗꯨꯗ ꯃꯌꯥꯝꯅ ꯈꯪꯈꯤꯕꯗꯨꯗ ꯃꯍꯥꯛ ꯇꯧꯐꯝ ꯂꯥꯛꯐꯝ ꯑꯃꯠꯇ ꯈꯪꯗ꯭ꯔꯦ ꯃꯁꯤꯗꯒꯤꯗꯤ ꯃꯌꯥꯝꯅ ꯑꯍꯜ ꯑꯗꯨꯛ ꯑꯣꯏꯔꯒ ꯑꯗꯨꯛ ꯐꯠꯇꯕ ꯊꯕꯛ ꯇꯧꯕ ꯅꯍꯥꯛꯅ ꯆꯟꯗ꯭ꯔꯒꯤ ꯏꯃꯨꯡꯗ ꯆꯪꯂꯣꯗꯨꯅ ꯂꯥꯎꯔꯤꯕꯗꯨ ꯀꯔꯤꯅꯣ ꯍꯥꯏꯗꯨꯅ ꯃꯌꯥꯝ ꯆꯪꯗꯨꯅ ꯍꯪꯂꯛꯏ ꯈꯨꯝꯐꯝ ꯈꯪꯗ꯭ꯔꯕ ꯃꯨꯈꯤꯅ ꯀꯔꯤꯁꯨ ꯈꯨꯝꯗꯅ ꯇꯨꯃꯤꯟꯅ ꯑꯗꯨꯃꯛ ꯂꯩꯔꯤ ꯃꯇꯝ ꯑꯗꯨꯗ ꯆꯥꯎꯊꯣꯏꯅ ꯃꯌꯥꯝꯗ ꯃꯨꯈꯤꯅ ꯇꯧꯔꯤꯕꯁꯦ ꯃꯤꯒꯤ ꯁꯣꯔ ꯁꯠꯄ ꯀꯧꯏ ꯃꯍꯥꯛꯅ ꯇꯧꯔꯤꯕꯁꯦ ꯆꯟꯗ꯭ꯔꯒꯤ ꯏꯃꯨꯡ ꯃꯅꯨꯡꯕꯨ ꯇꯨꯝꯃꯟꯅꯕ ꯃꯥꯡꯍꯟꯅꯕ ꯍꯥꯠꯅꯅꯕ ꯇꯧꯔꯤꯕ ꯃꯍꯥꯛꯀꯤ ꯂꯩꯋꯥ ꯇꯤꯟꯋꯥ ꯇꯧꯔꯒ ꯂꯥꯏꯁꯣꯟ ꯇꯤꯟꯁꯣꯟ ꯇꯧꯔꯤꯕꯅꯤ ꯆꯟꯗ꯭ꯔꯒꯤ ꯏꯃꯨꯡꯕꯨ ꯃꯥꯡ ꯇꯥꯛꯂꯒ ꯃꯍꯥꯛꯅ ꯅꯨꯡꯉꯥꯏꯅꯕ ꯍꯣꯠꯅꯔꯤꯕꯅꯤ ꯑꯗꯨꯝꯅ ꯍꯥꯏꯔꯛꯄꯗꯒꯤ ꯃꯌꯥꯝꯅ ꯃꯨꯈꯤꯕꯨ ꯌꯥꯝꯅ ꯊꯤꯅ ꯆꯩꯕꯤꯈꯤ ꯃꯁꯤꯒꯤ ꯃꯇꯨꯡ ꯑꯃꯥꯏꯕ ꯆꯥꯎꯊꯣꯏꯅ ꯆꯟꯗ꯭ꯔꯗ ꯍꯧꯖꯤꯛꯇꯤ ꯅꯈꯣꯏꯒꯤꯁꯨ ꯌꯨꯝꯒꯤ ꯂꯥꯏ ꯈꯨꯔꯨꯝꯒꯗꯕꯗꯣ ꯈꯔ ꯋꯥꯠꯂꯤꯕꯅꯤꯅ ꯂꯣꯏꯁꯤꯟꯅꯕ ꯇꯧꯔꯨꯔꯁꯤ ꯑꯗꯨꯒ ꯃꯨꯈꯤꯁꯤꯗꯤ ꯃꯌꯥꯝꯅ ꯑꯗꯨꯝ ꯇꯧꯖꯍꯧꯔꯁꯅꯨ ꯍꯥꯏꯔꯤ ꯃꯗꯨꯒꯤ ꯃꯇꯨꯡ ꯃꯌꯥꯝꯅ ꯀꯔꯤꯕꯨ ꯇꯧꯔꯨꯅꯦꯒꯦꯅꯤ ꯑꯍꯜꯁꯤꯗꯕꯨ ꯑꯩꯈꯣꯏꯅ ꯃꯁꯥꯅ ꯒ꯭ꯌꯥꯟ ꯇꯥꯖꯒꯗꯕꯅꯤ ꯑꯁꯨꯝꯅ ꯍꯥꯏꯔꯝꯂꯒ ꯃꯌꯥꯝꯗꯣ ꯃꯊꯪ ꯂꯣꯏꯅꯃꯛ ꯆꯠꯅꯈ꯭ꯔꯤ ꯁꯣꯝꯗ ꯃꯨꯈꯤꯗꯤ ꯏꯀꯥꯏꯈꯤꯕꯅ ꯇꯧꯐꯝ ꯂꯥꯛꯐꯝ ꯑꯃꯠꯇ ꯈꯪꯗꯨꯅ ꯇꯨꯃꯤꯟꯅ ꯎꯡꯉꯒ ꯑꯗꯨꯃꯛ ꯂꯩꯍꯧꯔꯤ ꯃꯁꯤꯒꯤ ꯃꯇꯨꯡ ꯆꯟꯗ꯭ꯔ ꯑꯃꯥꯏꯕ ꯆꯥꯎꯊꯣꯏꯅ ꯇꯧꯗꯨꯅ ꯃꯈꯣꯏꯒꯤ ꯏꯃꯨꯡꯗ ꯂꯩꯔꯝꯕ ꯐꯠꯇꯕ ꯇꯤꯟꯃꯨ ꯂꯩꯃꯨ ꯄꯨꯝꯅꯃꯛ ꯇꯥꯟꯊꯣꯛꯇꯨꯅ ꯑꯃꯗꯤ ꯃꯈꯣꯏꯒꯤ ꯏꯃꯨꯡꯗ ꯄꯟꯗꯨꯅ ꯂꯩꯔꯝꯕ ꯃꯪꯂꯦꯝꯒꯤ ꯊꯋꯥꯏ ꯃꯔꯦꯜꯕꯨꯁꯨ ꯇꯥꯟꯊꯣꯛꯈꯤꯗꯨꯅ ꯍꯧꯖꯤꯛꯇꯤ ꯀꯔꯤꯁꯨ ꯇꯧꯗ꯭ꯔꯕ ꯌꯨꯝ ꯑꯃ ꯍꯥꯏꯕꯗꯣ ꯑꯣꯏꯍꯟꯗꯨꯅ ꯊꯝꯕꯤꯔꯝꯂꯤ ꯃꯗꯨꯒꯤ ꯃꯇꯨꯡ ꯃꯌꯥꯝ ꯄꯨꯝꯅꯃꯛ ꯆꯠꯅꯈ꯭ꯔꯕ ꯃꯇꯨꯡ ꯑꯃꯥꯏꯕ ꯆꯥꯎꯊꯣꯏꯁꯨ ꯆꯠꯈ꯭ꯔꯤ ꯅꯨꯃꯤꯠ ꯑꯁꯤꯒꯤ ꯅꯨꯃꯤꯗꯥꯡꯗ ꯃꯨꯈꯤꯗꯣ ꯏꯀꯥꯏ ꯅꯨꯡꯁꯤ ꯌꯥꯅꯗꯨꯅ ꯏꯀꯥꯏꯃꯟꯈꯤꯕꯅ ꯅꯨꯃꯤꯗꯥꯡ ꯑꯗꯨꯗ ꯌꯨꯝ ꯑꯗꯨꯃꯛꯇꯗ ꯃꯁꯥ ꯃꯇꯣꯝꯇ ꯊꯧꯔꯤ ꯌꯥꯗꯨꯅ ꯁꯤꯖꯈꯤ
ꯃꯇꯧ ꯑꯁꯨꯝꯅ ꯃꯪꯂꯦꯞ ꯑꯃꯗꯤ ꯃꯨꯈꯤꯗꯣ ꯃꯆꯥ ꯃꯁꯨꯁꯨ ꯌꯥꯎꯖꯗ ꯃꯤꯒꯤ ꯂꯝ ꯍꯤꯡꯈꯣꯜ ꯄꯥꯝꯃꯨꯕꯒꯤ ꯃꯌꯥꯝ ꯃꯃꯥꯡꯗ ꯆꯣꯞꯄ ꯏꯀꯥꯏꯕ ꯅꯪꯗꯨꯅ ꯊꯋꯥꯏ ꯃꯥꯡꯈꯤ꯫ ꯃꯗꯨꯒꯤ ꯃꯇꯨꯡ ꯆꯟꯗ꯭ꯔꯗꯤ ꯃꯤꯉꯣꯟꯗ ꯀꯥꯏꯖꯗꯕꯅ ꯍꯧꯖꯤꯛꯇꯤ ꯃꯥꯒꯤ ꯅꯨꯄꯤ ꯑꯉꯥꯡꯁꯤꯡꯒ ꯅꯨꯡꯉꯥꯏꯅ ꯏꯪꯅ ꯆꯤꯛꯅ ꯄꯥꯟꯈ꯭ꯔꯦ꯫ ꯄꯔꯤꯡ ꯅꯥꯏꯅ ꯆꯠꯊꯖꯔꯛꯄ ꯈꯨꯔꯥꯇꯣꯟ ꯃꯪꯂꯦꯝ ꯍꯥꯏꯔꯤꯕ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫